ꯁ꯭ꯇꯦꯠ ꯑꯁꯤꯗ ꯅꯣꯡ ꯂꯦꯞꯇꯅ ꯆꯨꯕꯅ ꯃꯔꯝ ꯑꯣꯏꯔꯒ ꯅꯦꯁꯅꯦꯜ ꯍꯥꯏꯋꯦ 37 ꯏꯝꯐꯥꯜ ꯖꯤꯔꯤꯕꯥꯝ ꯂꯝꯕꯤꯒꯤ ꯑꯋꯥꯡꯈꯨꯜ ꯃꯌꯥꯗ ꯂꯦꯟꯁ꯭ꯂꯥꯏꯗ ꯊꯣꯛꯇꯨꯅ ꯃꯤꯇꯔ 50 ꯁꯥꯡꯕ ꯂꯝꯕꯤꯒꯤ ꯁꯔꯨꯛ ꯐꯨꯝꯖꯤꯟꯈꯤꯕꯗꯒꯤ ꯃꯈꯥ ꯇꯥꯅ ꯆꯠꯄ ꯌꯥꯗꯅ ꯂꯩꯔꯤ꯫ ꯊꯥ ꯑꯁꯤꯒꯤ 18ꯗ ꯈꯣꯡꯁꯥꯡꯗꯒꯤ ꯊꯣꯛꯂꯛꯈꯤꯕ ꯄꯣꯠꯆꯩ ꯄꯨꯕ ꯒꯥꯔꯤ 173 ꯅꯣꯅꯦꯗ ꯂꯝꯕꯤ ꯐꯠꯇꯕꯗꯒꯤ ꯄꯟꯗꯨꯅ ꯂꯩꯔꯛꯈꯤꯕ ꯑꯗꯨ ꯏꯝꯐꯥꯜ ꯌꯧꯔꯛꯄ ꯍꯧꯔꯦ꯫ ꯄꯣꯠꯆꯩ ꯄꯨꯕ ꯒꯥꯔꯤꯁꯤꯡ ꯑꯗꯨꯗ ꯆꯦꯡ, ꯁꯤꯃꯦꯟꯠ, ꯍꯥꯔ ꯑꯃꯗꯤ ꯇ꯭ꯔꯥꯟꯁꯄꯣꯔꯠꯀꯤ ꯑꯣꯏꯕ ꯒꯥꯔꯤꯁꯤꯡ ꯌꯥꯎꯔꯤ꯫ ꯑꯃꯔꯣꯝꯗ, ꯏꯝꯐꯥꯜ ꯖꯤꯔꯤꯕꯥꯝ ꯂꯝꯕꯤ ꯅꯦꯁꯅꯦꯜ ꯍꯥꯏꯋꯦ 37ꯒꯤ ꯁꯔꯨꯛ ꯑꯃ ꯑꯣꯏꯔꯤꯕ ꯑꯋꯥꯡꯈꯨꯜ ꯃꯌꯥꯗ ꯂꯦꯟꯁ꯭ꯂꯥꯏꯗ ꯊꯣꯛꯄꯗꯒꯤ ꯐꯨꯝꯖꯤꯟꯈꯤꯕ ꯂꯝꯕꯤꯒꯤ ꯁꯔꯨꯛ ꯑꯗꯨ NHIDCLꯅ ꯍꯦꯚꯤ ꯃꯦꯁꯤꯅꯔꯤ ꯁꯤꯖꯤꯟꯅꯗꯨꯅ ꯂꯝꯕꯤ ꯆꯠꯊꯣꯛ ꯆꯠꯁꯤꯟ ꯌꯥꯍꯟꯅꯕ ꯑꯀꯟꯕ ꯃꯑꯣꯡꯗ ꯉꯁꯤꯁꯨ ꯍꯣꯠꯅꯔꯤ꯫ ꯂꯝꯕꯤ ꯑꯁꯤ ꯑꯊꯨꯕ ꯃꯇꯝꯗ ꯋꯥꯟ ꯋꯦ ꯑꯣꯏꯔꯕꯁꯨ ꯐꯥꯎꯅꯕ ꯌꯥꯅꯕ ꯀꯟꯅ ꯍꯣꯠꯅꯔꯤ ꯍꯥꯏꯅ NHIDCLꯒꯤ ꯃꯥꯏꯀꯩꯗꯒꯤ ꯊꯝꯂꯛꯂꯤ꯫ ꯅꯥꯀꯜ ꯑꯃꯔꯣꯝꯗ, ꯂꯦꯟꯁ꯭ꯂꯥꯏꯗ ꯇꯧꯕ ꯑꯁꯤꯅ ꯃꯔꯝ ꯑꯣꯏꯔꯒ ꯖꯤꯔꯤꯕꯥꯝꯗꯒꯤ ꯏꯝꯐꯥꯜ ꯇꯝꯅ ꯂꯥꯛꯀꯗꯕ ꯑꯦꯁꯀꯣꯔꯠ ꯌꯥꯎꯕ ꯒꯥꯔꯤ 400 ꯔꯣꯝ ꯑꯋꯥꯡꯈꯨꯜ ꯃꯅꯥꯛꯇ ꯄꯟꯗꯨꯅ ꯂꯩꯔꯤ꯫ ꯂꯣꯏꯅꯅ ꯑꯍꯦꯟꯕ ꯇ꯭ꯔꯛ 500, 600 ꯔꯣꯝꯁꯨ ꯖꯤꯔꯤꯕꯥꯝꯗ ꯄꯜꯂꯤ ꯍꯥꯏꯅ ꯄꯥꯎ ꯑꯁꯤꯅ ꯃꯈꯥ ꯇꯥꯔꯤ꯫ ꯑꯃꯔꯣꯝꯗ, ꯏꯝꯐꯥꯜ ꯖꯤꯔꯤꯕꯥꯝ ꯂꯝꯕꯤꯒꯤ ꯁꯔꯨꯛ ꯑꯃ ꯑꯣꯏꯔꯤꯕ ꯁꯥꯟꯇꯤ ꯈꯨꯅꯧꯗ ꯃꯗꯁ꯭ꯂꯥꯏꯗ ꯊꯣꯛꯄꯗꯒꯤ ꯂꯝꯕꯤ ꯐꯥꯎꯅꯕ ꯌꯥꯗꯅ ꯂꯩꯔꯝꯕ ꯑꯗꯨ NHIDCLꯒꯤ ꯃꯥꯏꯀꯩꯗꯒꯤ ꯀ꯭ꯂꯤꯌꯔ ꯇꯧꯕ ꯉꯝꯈ꯭ꯔꯦ꯫ ꯃꯁꯤꯒꯤ ꯃꯊꯛꯇ, ꯉꯔꯥꯡ ꯅꯨꯃꯤꯗꯥꯡ ꯄꯨꯡ 9ꯒ ꯃꯤꯅꯤꯠ 20 ꯆꯠꯄ ꯑꯗꯨꯋꯥꯏꯗ ꯔꯦꯡꯄꯥꯡꯈꯨꯜꯒꯤ CRPF camp ꯃꯅꯥꯛꯇ ꯍꯥꯏꯋꯦ ꯑꯁꯤꯒꯤ ꯃꯤꯇꯔ 50 ꯔꯣꯝ ꯁꯥꯡꯅ ꯃꯗꯁ꯭ꯂꯥꯏꯗ ꯇꯧꯕꯗꯒꯤ ꯂꯝꯕꯤꯗ ꯆꯠꯊꯣꯛ ꯆꯠꯁꯤꯟ ꯌꯥꯗꯅ ꯂꯩꯔꯤ꯫ ꯃꯗꯁ꯭ꯂꯥꯏꯗꯅ ꯄꯨꯊꯔꯛꯈꯤꯕ ꯂꯩꯈꯣꯝ ꯂꯩꯅꯥꯡ ꯑꯗꯨ NHIDCLꯒꯤ ꯃꯥꯏꯀꯩꯗꯒꯤ ꯁꯦꯡꯗꯣꯛꯄꯒꯤ ꯊꯕꯛ ꯀꯟꯅ ꯆꯠꯊꯔꯤ꯫ ꯑꯩꯈꯣꯏ ꯍꯧꯖꯤꯛ ꯑꯋꯥꯡ ꯈꯨꯟꯒꯤ ꯖꯒꯥꯁꯤꯀꯣ, ꯃꯈꯣꯏ ꯉꯁꯤꯒꯤꯗꯤ ꯂꯣꯏꯅꯕꯗꯤ ꯍꯣꯠꯅꯒꯦ ꯍꯥꯏ, ꯑꯗꯨꯕꯨ ꯈꯤꯇꯪ ꯅꯨꯡꯗꯥꯡ ꯇꯥꯒꯗꯧ ꯃꯥꯜꯂꯤ꯫ ꯖꯒꯥꯁꯤ ꯂꯣꯏꯗ꯭ꯔꯤ, ꯒꯥꯔꯤ ꯑꯁꯣꯝꯗ ꯌꯥꯝ ꯂꯦꯡꯉꯤ, ꯒꯥꯔꯤ ꯃꯅꯥꯛ ꯌꯧꯗ꯭ꯔꯤ꯫ ꯍꯥꯏꯔꯤꯕ ꯖꯒꯥꯁꯤ ꯑꯋꯥꯡ ꯈꯨꯟꯒꯤ ꯂꯝꯕꯤ ꯑꯈꯨꯕ, ꯑꯋꯥꯡ ꯈꯨꯟ ꯈꯨꯅꯧꯗꯤ ꯍꯦꯟꯗꯣꯔꯛꯑꯕ, ꯑꯋꯥꯡ ꯈꯨꯟꯗꯩꯅ ꯁꯣꯝꯗ ꯈꯣꯡꯁꯥꯡꯂꯣꯝꯗ ꯂꯥꯛꯄꯒꯤ ꯃꯔꯛꯇꯨꯗ ꯂꯩꯕ ꯂꯝꯕꯤꯗꯨꯅꯤ꯫ ꯑꯗꯨ ꯌꯥꯝꯅ ꯆꯥꯎꯅ ꯅꯤꯡꯒꯥꯏꯈꯤꯕꯅꯤꯅ ꯉꯁꯥꯏ, ꯉꯔꯥꯡꯗꯒꯤ ꯀꯣꯠꯄꯅꯦ, ꯑꯗꯣ ꯉꯁꯤ ꯑꯌꯨꯛꯁꯨ ꯀꯣꯠꯂꯦ, ꯂꯣꯏꯕ ꯉꯝꯗꯦ꯫ ꯑꯍꯤꯡꯗꯁꯨ ꯌꯥꯝ ꯅꯤꯡꯒꯥꯏꯌꯦꯕꯀꯣ꯫ ꯍꯧꯖꯤꯛꯁꯨ ꯑꯃꯨꯛ ꯃꯊꯪ ꯅꯤꯡꯒꯥꯏꯔꯛꯈꯤꯗ꯭ꯔꯥ ꯈꯪꯗꯦ, ꯑꯗꯨꯕꯨ ꯃꯣꯏ ꯌꯥꯅꯅꯕꯗꯤ ꯍꯣꯠꯅꯒꯦ ꯍꯥꯏꯗꯅ ꯃꯣꯏ ꯀꯝꯄꯅꯤ ꯀꯥꯡꯕꯨꯅꯁꯨ ꯑꯗꯨꯃꯥꯏꯅ ꯍꯥꯏꯔꯛꯑꯦꯕ ꯑꯩꯅ ꯍꯪꯕꯗ꯫ ꯌꯥꯔꯒꯗꯤ ꯄꯨꯡ 4-5ꯗꯤ ꯉꯥꯏꯕꯤꯈꯣꯌꯦ꯫ 4-5 ꯑꯣꯏꯔꯗꯤ ꯅꯨꯡꯗꯥꯡ ꯑꯣꯏꯒꯅꯤ꯫